ꯗꯤꯀꯤꯇꯤ, ꯇ꯭ꯔꯤꯁꯤꯌꯥ, ꯁꯤꯔꯥꯗꯥꯁ ꯀꯂꯤ, Arnis System, Filipino Legendary Indigenous Tortel Martial Arts Family System, Philippinesꯅ master Chabungbam Premchandra Singh, President and Combatant Chief, Nongsamei MMA and Fitness Centreꯕꯨ DTS Organizing Committee Director India ꯑꯣꯏꯅ ꯆꯍꯤ 2ꯒꯤ ꯒ꯭ꯔꯥꯟ ꯃꯥꯁꯇꯔ ꯖꯔꯁꯟ E ꯇꯣꯔꯇꯦꯜ junior international FMA DTS ꯑꯥꯔꯅꯤꯁ ꯀꯥꯂꯤ grand master world trainer ꯏꯟꯁꯇ꯭ꯔꯛꯇꯔꯅ ꯃꯦꯒꯤ ꯇꯥꯔꯤꯛ 20, 2026ꯇ ꯍꯥꯞꯂꯛꯄꯗ ꯉꯥꯁꯣꯡꯃꯥꯏ MMA and fitness ꯁꯦꯟꯇꯔꯅ ꯍꯥꯏꯅꯤꯡꯉꯥꯏ ꯂꯩꯇꯅ ꯍꯔꯥꯎꯕ ꯅꯨꯡꯉꯥꯏꯕ ꯐꯣꯡꯗꯣꯔꯛꯂꯤ꯫ ꯑꯣꯖꯥ ꯄ꯭ꯔꯦꯝꯆꯟꯗ꯭ꯔ ꯅꯦꯁꯅꯦꯜ ꯏꯟꯇꯔꯅꯦꯁꯅꯦꯜ ꯗꯦꯟ ꯗꯤꯄ꯭ꯂꯣꯃꯥ ꯄꯥꯏꯔꯕ ꯑꯃꯁꯨꯡ ꯅꯦꯁꯅꯦꯜ ꯏꯟꯇꯔꯅꯦꯁꯅꯦꯜ ꯋꯥꯔꯜꯗ ꯂꯦꯚꯦꯜꯗ ꯃꯦꯗꯥꯂꯤꯁ ꯀꯌꯥ ꯄꯨꯊꯣꯛꯈ꯭ꯔꯕ world wide martial arts master instructor ꯑꯃꯅꯤ꯫ ꯂꯥꯛꯂꯤꯕ ꯆꯍꯤ ꯑꯁꯤꯒꯤ ꯑꯣꯛꯇꯣꯕꯔꯒꯤ ꯇꯥꯔꯤꯛ 8 ꯐꯥꯎꯕꯗ ꯃꯥꯎꯟꯇꯦꯟ ꯔꯤꯖꯣꯔꯠ, ꯅꯦꯒ꯭ꯔꯣꯁ ꯑꯥꯏꯂꯦꯟ, ꯐꯤꯂꯤꯄꯤꯟꯗ ꯄꯥꯡꯊꯣꯛꯀꯗꯕ World Filipino Martial Arts FMA DTS Training Camp 2026ꯇ ꯑꯣꯖꯥꯅ ꯏꯟꯗꯤꯌꯥꯒꯤ ꯇꯤꯝꯕꯨꯁꯨ ꯂꯤꯗ ꯇꯧꯅꯕ ꯒ꯭ꯔꯥꯟ ꯃꯥꯁꯇꯔ ꯖꯔꯁꯣꯟ E ꯇꯣꯔꯇꯦꯜ JR ꯑꯌꯥꯕ ꯄꯤꯔꯛꯈ꯭ꯔꯦ꯫